ꯃꯃꯥꯡꯉꯩꯒꯤ ꯃꯇꯝ ꯑꯃꯗ ꯈꯨꯟ ꯑꯃꯗ ꯏꯕꯣꯍꯜ ꯀꯧꯕ ꯅꯨꯄꯥ ꯑꯃ ꯂꯩꯔꯝꯃꯤ. ꯏꯕꯣꯍꯜꯒꯤ ꯂꯣꯏꯅꯕꯤꯒꯤ ꯃꯃꯤꯡꯅ ꯂꯦꯝꯕꯤ ꯍꯥꯏꯅ ꯀꯧꯔꯝꯃꯤ. ꯏꯕꯣꯍꯜꯒ ꯂꯦꯝꯕꯤꯒ ꯌꯥꯝꯅ ꯅꯨꯡꯁꯤꯅꯔꯝꯃꯤ. ꯂꯦꯝꯕꯤ ꯊꯥ ꯂꯦꯞꯂꯝꯃꯤ. ꯂꯦꯝꯕꯤ ꯊꯥ ꯂꯦꯞꯄꯦ ꯇꯥꯕꯗ ꯏꯕꯣꯍꯜꯗꯨ ꯌꯥꯝꯅ ꯍꯔꯥꯎꯖꯔꯝꯃꯤ. ꯅꯨꯄꯤ, ꯁꯤꯗꯒꯤꯗꯤ ꯑꯔꯨꯝꯕ ꯄꯣꯠꯆꯩ ꯊꯥꯡꯕ ꯌꯥꯗ꯭ꯔꯦ. ꯍꯧꯖꯤꯛꯇꯤ ꯄꯣꯊꯥꯔꯒ ꯂꯩꯒꯗꯕꯅꯤ. ꯏꯃꯨꯡꯒꯤ ꯊꯕꯛ ꯄꯨꯝꯕ ꯑꯩꯅ ꯂꯣꯏꯅ ꯇꯧꯒꯅꯤ. ꯅꯨꯄꯥ, ꯌꯥꯅꯤꯗ. ꯇꯞꯅ ꯇꯞꯅ ꯑꯩ ꯑꯗꯨꯝ ꯇꯧꯒꯦ. ꯃꯤꯁꯤ ꯂꯣꯏꯅ ꯇꯧꯅꯔꯤꯕ ꯉꯥꯛꯇꯅꯤ. ꯃꯤꯅ ꯇꯧꯅꯔꯁꯨ ꯅꯪꯗꯤ ꯇꯧꯕ ꯌꯥꯔꯣꯏ ꯍꯥꯏꯔꯤꯕꯁꯤꯅꯤ. ꯄꯣꯊꯥꯔꯒ ꯂꯩꯒꯗꯕꯅꯤ. ꯏꯃꯨꯡꯒꯤ ꯊꯕꯛ ꯈꯨꯗꯤꯡꯃꯛ ꯑꯩꯅ ꯂꯣꯏꯅ ꯇꯧꯒꯅꯤ. ꯁꯣꯏꯕ ꯍꯥꯏꯕꯁꯦ ꯇꯝꯕ ꯉꯝꯕ ꯅꯠꯇꯦ. ꯂꯦꯝꯕꯤꯗꯨ ꯃꯥꯒꯤ ꯅꯨꯄꯥꯅ ꯃꯥꯕꯨ ꯅꯨꯡꯁꯤꯕꯤꯕꯁꯦ ꯎꯕꯗ ꯄꯦꯟꯖꯔꯝꯃꯤ. ꯏꯕꯣꯍꯜꯗꯨ ꯎꯃꯪꯗ ꯎ ꯌꯥꯟꯕ ꯂꯥꯛꯂꯝꯃꯤ. ꯂꯝꯕꯤꯗ ꯊꯝꯕꯥꯜꯒ ꯊꯦꯡꯅꯔꯝꯃꯤ. ꯊꯝꯕꯥꯜ ꯏꯕꯣꯍꯜ ꯎꯕꯗ ꯑꯁꯨꯝꯅ ꯍꯥꯏꯔꯛꯏ. ꯏꯕꯣꯍꯜ, ꯅꯪꯗꯤ ꯎꯃꯪꯗꯔꯥ? ꯍꯣꯏ ꯏꯗꯣꯝꯆꯥ, ꯎꯃꯪꯗ ꯎ ꯌꯥꯜꯂꯨꯒꯦ ꯇꯧꯕꯅꯤ. ꯏꯗꯣꯝꯆꯥꯗꯤ ꯀꯗꯣꯝꯗ ꯆꯠꯂꯨꯕꯅꯣ? ꯅꯗꯣꯝꯆꯥꯁꯦ ꯃꯤ ꯑꯃ ꯎꯅꯔꯨꯕꯅꯤ. ꯑꯗꯣ ꯉꯥꯏꯈꯣ, ꯑꯩꯈꯣꯏ ꯂꯦꯝꯕꯤꯗꯨꯕꯨ ꯊꯥ ꯂꯦꯞꯄꯦ ꯍꯥꯏꯔꯤꯕꯁꯤꯕꯨ ꯆꯨꯝꯃꯕ꯭ꯔꯣ? ꯆꯨꯝꯃꯤ ꯏꯗꯣꯝꯆꯥ. ꯐꯔꯦꯗ, ꯅꯨꯄꯥꯔ ꯅꯨꯄꯤꯔ ꯁꯣꯏꯗ ꯉꯥꯝꯗꯅ ꯃꯃꯥꯏ ꯃꯃꯤꯠ ꯄꯥꯡꯕ ꯑꯣꯏꯔꯁꯅꯨ. ꯑꯗꯣ ꯍꯧꯖꯤꯛꯇꯤ ꯂꯦꯝꯕꯤꯁꯨ ꯊꯥ ꯂꯦꯞꯄꯕꯅꯤꯅ ꯊꯋꯥꯏ ꯄꯥꯟꯕ ꯖꯤꯕ ꯄꯥꯟꯕ ꯍꯥꯠꯄ ꯌꯥꯗꯦ. ꯍꯣꯏ ꯏꯗꯣꯝꯆꯥ. ꯐꯔꯦ, ꯅꯗꯣꯝꯆꯥꯁꯨ ꯆꯠꯅꯕ ꯇꯧꯔꯒꯦ. ꯅꯣꯡꯃ ꯂꯥꯛꯀꯦ. ꯑꯁꯤ ꯍꯥꯏꯔꯝꯃꯒ ꯊꯝꯕꯥꯜ ꯑꯗꯨ ꯆꯠꯈꯤꯔꯝꯃꯤ. ꯏꯕꯣꯍꯜꯁꯨ ꯎꯃꯪꯗ ꯂꯥꯛꯇꯨꯅ ꯎ ꯌꯥꯜꯂꯝꯃꯤ. ꯏꯕꯣꯍꯜꯒꯤ ꯃꯔꯨꯞ ꯑꯆꯧꯅ ꯏꯕꯣꯍꯜꯗ ꯑꯁꯨꯝꯅ ꯍꯥꯏꯔꯝꯃꯤ. ꯏꯇꯥꯎ, ꯑꯉꯥꯡ ꯌꯥꯝꯅ ꯄꯣꯛꯀꯦ ꯈꯜꯂꯨ. ꯑꯩꯒꯤꯗꯤ ꯑꯉꯥꯡ ꯅꯤꯄꯥꯅꯤꯅ ꯑꯃꯨꯛꯇꯣꯏꯕ ꯂꯣꯏꯔꯦ. ꯈꯠꯅꯕꯒ ꯆꯩꯅꯕꯒ. ꯑꯩꯅ ꯊꯣꯛꯂꯤꯕ ꯁꯦꯜꯁꯤꯒ ꯏꯃꯨꯡ ꯄꯨꯕ ꯉꯝꯅꯕ ꯍꯣꯠꯅꯕꯗ ꯀꯣꯛꯇ ꯈꯨꯠ ꯍꯥꯞꯄꯕꯅꯤ. ꯑꯉꯥꯡ ꯃꯃꯥꯅꯁꯨ ꯁꯦꯟ ꯌꯥꯝꯅ ꯄꯨꯁꯜꯂꯛꯇ꯭ꯔꯦꯅ ꯉꯥꯡꯕꯗ ꯆꯩꯕꯗ ꯈꯥꯡꯂꯥꯛ ꯉꯝꯗ꯭ꯔꯦ. ꯏꯕꯣꯍꯜ ꯅꯣꯛꯂꯒ, ꯄꯤꯛꯏꯉꯩꯗ ꯋꯥꯖꯔꯁꯨ ꯍꯌꯦꯡ ꯃꯣꯏ ꯅꯤꯄꯥꯅ ꯆꯥꯎꯔꯛꯂꯒ ꯅꯨꯡꯉꯥꯏꯖꯔꯛꯀꯅꯤꯗ. ꯅꯨꯡꯉꯥꯏꯔꯛꯄ꯭ꯔꯥ ꯍꯦꯟꯅ ꯋꯥꯔꯛꯄ꯭ꯔꯥ ꯑꯃꯗꯤ ꯇꯧꯔꯅꯤ. ꯑꯁꯤ ꯍꯥꯏꯗꯨꯅ ꯏꯕꯣꯍꯜꯒ ꯑꯆꯧꯒꯗꯨ ꯋꯥꯔꯤ ꯁꯥꯟꯅꯔꯝꯃꯤ. ꯑꯁꯨꯝꯅ ꯃꯇꯝ ꯑꯁꯨꯝ ꯍꯧꯈꯤꯕꯅ ꯂꯦꯝꯕꯤꯁꯨ ꯃꯀꯨꯝ ꯃꯊꯥ ꯁꯨꯔꯝꯃꯤ. ꯑꯉꯥꯡ ꯎꯟꯅꯕꯤ ꯑꯃꯥꯏꯕꯤꯅ ꯂꯦꯝꯕꯤꯕꯨ ꯑꯉꯥꯡ ꯎꯟꯅꯔꯝꯃꯤ. ꯅꯨꯄꯥ ꯑꯃ ꯄꯣꯛꯂꯝꯃꯤ. ꯑꯗꯨꯕꯨ ꯂꯦꯝꯕꯤꯒꯤ ꯃꯆꯥꯗꯨ ꯁꯤꯅ ꯄꯣꯛꯂꯝꯃꯤ. ꯂꯦꯝꯕꯤ ꯒ꯭ꯌꯥꯟ ꯇꯥꯗ꯭ꯔꯤ. ꯑꯉꯥꯡ ꯎꯟꯅꯕꯤ ꯑꯃꯥꯏꯕꯤꯗꯨ ꯃꯄꯥꯟꯗ ꯊꯣꯛꯂꯛꯂꯝꯃꯤ. ꯏꯕꯣꯍꯜꯗ ꯑꯁꯨꯝꯅ ꯍꯥꯏꯔꯝꯃꯤ. ꯏꯕꯣꯍꯜ, ꯅꯆꯥꯅꯨꯄꯥ ꯑꯃ ꯄꯣꯛꯂꯦ. ꯏꯕꯣꯍꯜꯗꯨ ꯃꯆꯥꯅꯨꯄꯥ ꯑꯃ ꯄꯣꯛꯂꯦ ꯇꯥꯕꯗ ꯌꯥꯝꯅ ꯍꯔꯥꯎꯖꯔꯝꯃꯤ. ꯑꯉꯥꯡ ꯎꯟꯅꯕꯤ ꯑꯃꯥꯏꯕꯤ ꯑꯗꯨꯅ ꯋꯥ ꯃꯈꯥ ꯑꯃꯨꯛ ꯇꯥꯔꯛꯏ. ꯑꯗꯨꯕꯨ ꯑꯉꯥꯡ ꯑꯗꯣ ꯁꯤꯅ ꯄꯣꯛꯂꯦ. ꯑꯃꯥꯏꯕꯤ ꯑꯗꯨꯒꯤ ꯋꯥꯗꯨ ꯇꯥꯕꯗ ꯏꯕꯣꯍꯜꯒꯤ ꯊꯃꯣꯏ ꯀꯥꯏꯔꯝꯃꯤ. ꯏꯕꯣꯍꯜ ꯃꯃꯤꯠꯇꯒꯤ ꯃꯄꯤ ꯇꯥꯔꯝꯃꯤ. ꯑꯃꯥꯏꯕꯤ ꯑꯗꯨꯅ ꯏꯕꯣꯍꯜꯕꯨ ꯊꯦꯝꯖꯤꯜꯂꯝꯃꯤ. ꯏꯕꯣꯍꯜ, ꯀꯔꯤꯁꯨ ꯅꯨꯡꯉꯥꯏꯇꯕ ꯇꯧꯒꯅꯨ. ꯃꯇꯝ ꯌꯥꯝꯅ ꯂꯩꯔꯤ. ꯂꯦꯝꯕꯤꯅ ꯒ꯭ꯌꯥꯟ ꯂꯥꯛꯑꯀꯥꯟꯗ ꯅꯪꯅ ꯂꯦꯝꯕꯤꯕꯨ ꯊꯦꯝꯖꯤꯟꯕꯤꯒꯗꯕꯅꯤ. ꯑꯁꯤ ꯍꯥꯏꯔꯝꯃꯒ ꯑꯃꯥꯏꯕꯤ ꯑꯗꯨꯁꯨ ꯆꯠꯈꯤꯔꯝꯃꯤ. ꯏꯕꯣꯍꯜꯁꯨ ꯂꯦꯝꯕꯤ ꯒ꯭ꯌꯥꯟ ꯂꯥꯛꯄ ꯉꯥꯏꯔꯝꯃꯤ. ꯂꯦꯝꯕꯤꯁꯨ ꯒ꯭ꯌꯥꯟ ꯂꯥꯛꯂꯝꯃꯤ. ꯒ꯭ꯌꯥꯟ ꯂꯥꯛꯄꯒ ꯃꯆꯥꯕꯨ ꯍꯪꯂꯝꯃꯤ. ꯅꯨꯄꯥ, ꯏꯆꯥꯗꯤ? ꯑꯩꯒꯤ ꯏꯆꯥꯗꯤ? ꯅꯨꯄꯤ, ꯑꯩꯈꯣꯏ ꯑꯅꯤꯒꯤ ꯑꯍꯥꯟꯕ ꯐꯪꯖꯕ ꯏꯆꯥꯗꯣ ꯁꯤꯅ ꯄꯣꯛꯂꯦ. ꯂꯦꯝꯕꯤꯗꯨ ꯃꯥꯒꯤ ꯅꯨꯄꯥꯒꯤ ꯋꯥꯗꯨ ꯇꯥꯕꯗ ꯀꯞꯇꯨꯅ, ꯀꯔꯤꯅꯣ ꯍꯥꯏꯕꯤꯔꯤꯕ ꯑꯁꯤꯕꯣ? ꯑꯩꯒꯤ ꯏꯆꯥꯗꯨꯕꯨ ꯁꯤꯅ ꯄꯣꯛꯑꯦ ꯍꯥꯏꯕ? ꯑꯁꯤ ꯍꯥꯏꯗꯨꯅ ꯂꯦꯝꯕꯤꯗꯨ ꯀꯞꯂꯝꯃꯤ. ꯏꯕꯣꯍꯜꯅ ꯂꯦꯝꯕꯤꯕꯨ ꯊꯦꯝꯂꯝꯃꯤ. ꯅꯨꯄꯤ, ꯀꯞꯀꯅꯨꯁꯦ. ꯑꯩꯈꯣꯏ ꯑꯅꯤꯒꯤ ꯂꯥꯏꯕꯛꯇ ꯑꯁꯨꯝꯅ ꯊꯣꯛꯑꯣ ꯍꯥꯏꯅ ꯇꯝꯂꯝꯕꯅꯅꯤ ꯍꯥꯏꯅ ꯈꯜꯂꯁꯤ. ꯀꯞꯄꯗꯤ ꯅꯁꯥꯗꯣ ꯁꯣꯛꯂꯅꯤ. ꯀꯞꯂꯅꯨ. ꯃꯇꯝ ꯌꯥꯝ ꯂꯩꯔꯤꯗꯅ. ꯑꯁꯤ ꯍꯥꯏꯗꯨꯅ ꯏꯕꯣꯍꯜꯅ ꯂꯦꯝꯕꯤꯕꯨ ꯊꯦꯝꯖꯤꯜꯂꯝꯃꯤ. ꯑꯁꯨꯝꯅ ꯃꯇꯝ ꯈꯔ ꯍꯧꯈꯤ. ꯂꯦꯝꯕꯤꯅ ꯄꯣꯛꯄ ꯑꯉꯥꯡ ꯈꯨꯗꯤꯡꯃꯛ ꯁꯤꯅ ꯄꯣꯛꯂꯝꯃꯤ. ꯂꯦꯝꯕꯤꯅ ꯄꯣꯛꯂꯛꯂꯤꯕ ꯑꯉꯥꯡ ꯑꯁꯤ 5 ꯁꯨꯔꯦ. ꯑꯗꯨꯕꯨ ꯍꯤꯡꯅ ꯄꯣꯛꯄꯗꯤ ꯑꯃꯠꯇ ꯌꯥꯎꯔꯝꯗꯦ. ꯂꯣꯏꯅ ꯁꯤꯅ ꯄꯣꯛꯂꯝꯃꯤ. ꯂꯦꯝꯕꯤꯗꯨ ꯅꯨꯃꯤꯠ ꯆꯨꯞꯄ ꯀꯞꯇꯨꯅ ꯑꯗꯨꯃꯛ ꯂꯩꯔꯝꯃꯤ. ꯏꯕꯣꯍꯜꯅ ꯂꯦꯝꯕꯤꯕꯨ ꯊꯦꯝꯂꯕꯁꯨ ꯂꯦꯝꯕꯤꯗꯨ ꯑꯗꯨꯃꯛ ꯀꯞꯂꯝꯃꯤ. ꯈꯨꯟꯒꯤ ꯃꯤꯁꯤꯡꯅ ꯂꯦꯝꯕꯤꯒꯤ ꯃꯔꯝꯗ ꯑꯁꯨꯝꯅ ꯍꯥꯏꯅꯔꯝꯃꯤ. ꯂꯦꯝꯕꯤꯅ ꯄꯣꯛꯂꯤꯕꯁꯦ ꯑꯉꯥꯡ 5ꯗꯤ ꯁꯨꯔꯦ. 5ꯃꯛ ꯁꯤꯅ ꯄꯣꯛꯄ ꯉꯥꯛꯇ. ꯂꯦꯝꯕꯤꯁꯦ ꯅꯨꯡꯕꯨ ꯅꯨꯡꯉꯥꯏꯇꯦ. ꯃꯆꯥꯒꯤ ꯊꯧꯕꯝ 10 ꯅꯥꯎꯄꯨꯗꯨꯅ ꯄꯣꯛꯂꯕꯁꯨ ꯃꯆꯥꯒꯤ ꯃꯤꯅꯨꯡꯁꯤ ꯐꯪꯗ꯭ꯔꯦ.
Haisu haibani. Lembi khanbada yamna nungaite. Nate, moibu amaiba amaibiga tanadaba zatla. Amaiba amaibi tanaduna amutang yengthoklabadi phagadabani. Asi haiduna mausingdo wari sanarami. Lembidu imungda kanna kapli. Ibohalna magi nupi lembibu themlami. Nupi, nangbu adumna adum kaptuna lerdi nasado yaroine. Nupa, aina kari pap torubagi mahino. Icha manga popobu sina loida pogliba. Aibu icha ki minusi phanglaroidabra. Nupi, kari pukning sontharibano. Nongmadi aikhoi anisu mama mapa haibado soiduna oigani. Nupa, ai thazadri. Asi hairaga lembidu kana kaplammi. Lembina kaplibado lainingba amana tarammi. Lainingbadu ivohalgi yumda laglammi. Lainingbadu mapanda leptuna mi kaurami. Ivohalsu imungdagi tholai. Lainingba ahan adubu ubada. Ipa lainingba nachagi yumda lakbadi kari lebibage. Ipa lainingba. Imung asidagi nupi amana kapagi khonja aina taki. Nupi aduna kaplibado karigino haina hangge haidna changakpani. Ipa lainingba yum asidagi kana amata kapte. Ipa lainingbana onana taba soiduna oiramgani. Lainingba saurab. Aina onana taba nate. Imung asidagi nupi amana kapagi khonja aina taki. Kaidawnungda aigi nakong asina onana taroi. Aingonda oidaba ngangbagi nang saphangera. Ipa lainingba nacha soikri. Kaplibado aigi nupini. Karigi kaplino maram hayu. Ibohalna magi nupina kaplibagi maramdu lainingba ahan aduda hairami. Lainingba ahan adu ibohalda yengduna asumna hairai. Nangi nupido amukta mapanda kaukthorau. Phani ipa lainingba nacha kaukthokjaraki. Ibohalna imungda changduna magi nupibu kaukthoklammi. Lembisu mapanda thoklai. Lembi lainingba ahan adubu ubada khurum jarami. Ibema karigino nahangna aduk thamoi sokna kaplibadi. Ipa lainingba ai kari pap leibagino. Icha manga mak sina pogliba. Ipa lainingba aisu mama oiningi. Adugidamak ichana karigi wabage. Asi haiduna lainingba ahan aduna khawdagi hainau ama lauthoktuna lembida pirami. Hainau ase hayeng nongalaga mapanda puthokhtuna chagadabani. Aduga hainau ase atopana sokpa thengba yade. Hainau ase chabaga matam khara leibaga nang mama ama soiduna oigani. Lembidu yamna harawrami. Lainingba ahan adudagi hainau adu laurami. Lainingba ahan adusu chatkirami. Ibohalna magi nupida. Nupi aina haidra. Aikhoi anigi isona icha soiduna pibigani haidana. Ipa lainingbana hairambasingdo nang kawba yade. Asumna matai manau anidu wari sanarami. Mathangi numitni lembidu lainingba ahal aduna hairambagi matung inna hainau adu puthoktuna mapanda thoklai. Hainau adu chage haiduna hek tawbaga chakhumda hongdong changbagi makhol ama tarami. Lembisu hainau adu mapanda thanamduna chakhumda changki. Lembina chakhumda changkhringai. Lembina thanamba hainau adu yong ama laktuna yong aduna hainau adubu pairami. Yong aduna hainau adu chage haiduna tawrami. Tanja aduda lembisu thoklaklami. Yongna hainau chage tawrambadu ubada lembidu pakhatna yong adubu talami. Yong adusu hainau adu thanamduna chatkirami. Lembina khali. Ipa lainingbanadi hainau ase kana amatana thengangano haina haibani. Yong asina sokluribasibu karisu tawridaba zala. Yongna sokwabu kaidawe haige. Asi khanna lembina hainau adubu charami. Ibohalsu imungdagi thoklai. Nupi nangbu ngarang ipa lainingbana piramba hainau adubu charabro. Chari nupa. Phare aisu umangda chalokige. Chakti horen halaklaga oina charage. Hoi nupa. Ibohalsu umangda chatkirami. Matam kharagi tungda lembidu tarulak suba oina mirolaklami. Ibohaldu magi nupi mirole tabada yamna harawrami.
ꯂꯦꯝꯕꯤꯒ ꯏꯕꯣꯍꯜꯒꯗꯨ ꯄꯥꯈꯠꯄꯁꯨ ꯐꯥꯎꯔꯝꯃꯤ꯫ ꯍꯟꯗꯛ ꯃꯈꯣꯏꯅ ꯄꯣꯛꯂꯛꯀꯗꯧꯔꯤꯕ ꯑꯉꯥꯡꯁꯤꯁꯨ ꯁꯤꯅ ꯄꯣꯛꯂꯛꯀꯗ꯭ꯔꯥ ꯈꯟꯕꯗ ꯌꯥꯝꯅ ꯋꯥꯔꯝꯃꯤ꯫ ꯃꯇꯝꯅ ꯑꯁꯨꯝ ꯍꯧꯈꯤꯕꯅ ꯂꯦꯝꯕꯤꯁꯨ ꯃꯀꯨꯝ ꯃꯊꯥ ꯁꯨꯔꯗꯨꯅ ꯑꯉꯥꯡ ꯎꯅꯕꯤ ꯑꯃꯥꯏꯕꯤꯅ ꯂꯦꯝꯕꯤꯕꯨ ꯑꯉꯥꯡ ꯎꯅꯕꯒꯤꯗꯃꯛ ꯇꯧꯔꯤ꯫ ꯃꯄꯥꯟꯗꯅ ꯏꯕꯣꯍꯜꯗꯨ ꯃꯥꯒꯤ ꯅꯨꯄꯤꯒꯤ ꯄꯥꯎ ꯇꯥꯒꯗꯕꯒꯤ ꯉꯥꯏꯔꯝꯃꯤ꯫ ꯑꯉꯥꯡ ꯎꯅꯕꯤ ꯑꯗꯨꯅ ꯂꯦꯝꯕꯤꯕꯨ ꯃꯆꯥ ꯌꯣꯡ ꯑꯃ ꯄꯣꯛꯂꯝꯃꯤ꯫ ꯃꯗꯨ ꯎꯕꯗ ꯑꯃꯥꯏꯕꯤꯗꯨ ꯌꯥꯝꯅ ꯉꯛꯂꯝꯃꯤ꯫ ꯑꯃꯥꯏꯕꯤ ꯑꯗꯨ ꯃꯄꯥꯟꯗ ꯊꯣꯛꯂꯛꯏ꯫ ꯏꯕꯣꯍꯜꯅ ꯑꯃꯥꯏꯕꯤ ꯑꯗꯨꯗ ꯌꯦꯡꯗꯨꯅ ꯑꯁꯨꯝꯅ ꯍꯥꯏꯔꯝꯃꯤ, "ꯏꯃꯥ ꯑꯃꯥꯏꯕꯤ, ꯑꯩꯒꯤ ꯅꯨꯄꯤ ꯑꯉꯥꯡ ꯎꯅꯔꯕ꯭ꯔꯥ?" "ꯎꯅꯔꯦ, ꯑꯗꯨꯕꯨ ꯏꯕꯣꯍꯜ..." ꯑꯁꯤ ꯍꯥꯏꯔꯒ ꯑꯃꯥꯏꯕꯤꯗꯨ ꯇꯨꯃꯤꯟꯅ ꯂꯩꯔꯝꯃꯤ꯫ ꯏꯕꯣꯍꯜ ꯄꯥꯈꯠꯅ, "ꯏꯃꯥ ꯑꯃꯥꯏꯕꯤ, ꯍꯟꯗꯛꯁꯨ ꯏꯆꯥꯗꯨ ꯁꯤꯅ ꯄꯣꯛꯂꯕ꯭ꯔꯥ?" "ꯏꯕꯣꯍꯜ, ꯅꯪꯒꯤ ꯅꯨꯄꯤ ꯂꯦꯝꯕꯤꯗꯣ ꯌꯣꯡ ꯑꯃ ꯑꯣꯏꯅ ꯄꯣꯛꯂꯦ꯫ ꯉꯁꯤꯒꯤ ꯇꯧꯔꯤꯕ ꯃꯇꯧꯁꯦ ꯑꯩ ꯌꯥꯝꯅ ꯉꯛꯏ." ꯏꯕꯣꯍꯜꯗꯨ ꯃꯆꯥ ꯌꯣꯡ ꯑꯃ ꯄꯣꯛꯂꯦ ꯇꯥꯕꯗ ꯃꯀꯣꯛ ꯄꯥꯏꯗꯨꯅ ꯐꯝꯊꯈꯤꯔꯝꯃꯤ꯫ ꯈꯨꯟ ꯂꯩꯀꯥꯏ ꯃꯌꯥꯝꯁꯨ ꯂꯦꯝꯕꯤꯅ ꯌꯣꯡ ꯑꯃ ꯄꯣꯛꯂꯦ ꯇꯥꯕꯗ ꯌꯣꯡ ꯑꯗꯨꯕꯨ ꯌꯦꯡꯕ ꯂꯥꯛꯅꯔꯝꯃꯤ꯫ ꯂꯦꯝꯕꯤꯁꯨ ꯌꯣꯡ ꯑꯣꯏꯅ ꯄꯣꯛꯂꯦ ꯇꯥꯕꯗ ꯃꯆꯥ ꯌꯣꯡ ꯑꯗꯨꯕꯨ ꯌꯦꯡꯗꯨꯅ ꯀꯞꯆꯔꯝꯃꯤ꯫ ꯅꯨꯄꯤ ꯑꯃꯅ, "ꯍꯩꯃꯥ, ꯁꯤꯗꯤ ꯌꯣꯡꯅꯤꯅꯦ, ꯃꯤꯅ ꯍꯥꯏꯅꯔꯤꯕꯁꯦ ꯆꯨꯝꯂꯦꯗꯅ꯫ ꯃꯤꯅ ꯌꯣꯡ ꯄꯣꯛꯄ ꯍꯥꯏꯕꯁꯦ ꯉꯁꯤ ꯈꯛꯇ ꯇꯥꯕꯗ ꯉꯥꯏꯔꯤ." ꯅꯨꯄꯤ ꯑꯃꯅ ꯑꯃꯨꯛ, "ꯌꯣꯡꯁꯦ ꯐꯅꯗꯨꯝ ꯌꯦꯡꯕ ꯅꯨꯡꯉꯥꯏꯔꯤ ꯇꯧꯔꯤꯁꯦ꯫ ꯍꯧꯖꯤꯛꯇꯤ ꯏꯕꯣꯍꯜꯒ ꯂꯦꯝꯕꯤꯒꯁꯨ ꯃꯆꯥ ꯌꯣꯡ ꯑꯃ ꯐꯪꯖꯔꯕꯅꯤꯅ ꯌꯥꯝꯅ ꯍꯔꯥꯎꯖꯔꯝꯃꯅꯤ꯫ ꯑꯗꯣ ꯂꯦꯝꯕꯤ, ꯅꯆꯥꯁꯦ ꯈꯔ ꯆꯦꯛꯁꯤꯟꯅꯗꯤ ꯁꯦꯟꯅꯧꯍꯦ, ꯑꯃꯨꯛ ꯎꯃꯪꯗ ꯂꯩꯈꯤꯅꯤ꯫ ꯃꯔꯝꯗꯤ ꯅꯪꯅ ꯄꯣꯛꯂꯕꯁꯨ ꯃꯥꯗꯤ ꯌꯣꯡꯅꯤ. ꯌꯣꯡꯗꯤ ꯎꯃꯪ ꯋꯥꯃꯪꯗ ꯂꯩꯕ ꯍꯥꯏꯕꯁꯦ ꯃꯍꯧꯁꯥꯅꯤ." ꯑꯁꯤ ꯍꯥꯏꯗꯨꯅ ꯃꯤꯁꯤꯡꯗꯨ ꯅꯣꯛꯂꯝꯃꯤ꯫ ꯏꯕꯣꯍꯜꯗꯨ ꯃꯤꯁꯤꯡ ꯑꯗꯨꯅ ꯉꯥꯡꯅꯔꯤꯕꯗꯨ ꯇꯥꯔꯒ ꯏꯀꯥꯏꯕ ꯐꯥꯎꯔꯝꯃꯤ꯫ ꯑꯗꯨꯕꯨ ꯂꯦꯝꯕꯤꯗꯤ ꯀꯔꯤꯁꯨ ꯈꯜꯂꯝꯗꯦ꯫ ꯏꯕꯣꯍꯜꯅ ꯃꯆꯥꯅꯨꯄꯥ ꯌꯣꯡꯗꯨ ꯃꯆꯥꯅꯤ ꯍꯥꯏꯅ ꯈꯜꯂꯝꯗꯦ꯫ ꯌꯣꯡ ꯑꯗꯨꯕꯨ ꯎꯕ ꯈꯨꯗꯤꯡ ꯏꯕꯣꯍꯜꯗꯨ ꯌꯥꯝꯅ ꯁꯥꯎꯅꯤꯡꯂꯝꯃꯤ꯫ ꯑꯗꯨꯕꯨ ꯂꯦꯝꯕꯤꯗꯤ ꯌꯣꯡ ꯑꯣꯏꯔꯕꯁꯨ ꯃꯕꯨꯛ ꯊꯣꯛꯀꯤ ꯃꯆꯥ ꯑꯣꯏꯕꯅꯤꯅ ꯌꯣꯡ ꯑꯗꯨꯕꯨ ꯅꯨꯡꯁꯤꯔꯝꯃꯤ꯫ ꯏꯕꯣꯍꯜ ꯎꯕ ꯃꯤꯌꯥꯝꯅ ꯌꯣꯡꯒꯤ ꯃꯄꯥ ꯂꯥꯛꯑꯦ ꯍꯥꯏꯗꯨꯅ ꯍꯦꯛ ꯍꯦꯛ ꯀꯔꯦꯝꯅꯕꯤꯔꯝꯃꯤ꯫ ꯏꯕꯣꯍꯜꯗꯨ ꯌꯥꯝꯅ ꯁꯥꯎꯅꯤꯡꯂꯝꯃꯤ꯫ ꯏꯕꯣꯍꯜꯗꯨ ꯃꯥꯒꯤ ꯅꯨꯄꯤ ꯂꯦꯝꯕꯤꯕꯨꯁꯨ ꯌꯣꯡ ꯄꯣꯛꯑꯦ ꯍꯥꯏꯗꯨꯅ ꯏꯟꯊꯤ ꯅꯨꯡꯉꯥꯏꯅ ꯀꯧꯕꯤꯔꯝꯗꯦ꯫ ꯂꯦꯝꯕꯤꯗꯨ ꯃꯆꯥ ꯌꯣꯡꯕꯨ ꯌꯦꯡꯗꯨꯅ ꯀꯞꯂꯤ꯫ ꯌꯣꯡ ꯃꯃꯥꯅ ꯀꯞꯂꯤꯕꯗꯨ ꯎꯔꯒ ꯑꯁꯨꯝꯅ ꯍꯪꯉꯛꯏ, "ꯏꯃꯥ, ꯅꯪ ꯀꯔꯤ ꯀꯞꯂꯤꯅꯣ? ꯏꯃꯥ, ꯀꯞꯀꯅꯨ. ꯅꯆꯥ ꯌꯦꯡꯕ ꯉꯝꯗꯤꯌꯦ ꯏꯃꯥ. ꯏꯆꯥꯒꯤ ꯅꯔꯥꯏꯕꯛꯁꯦ ꯑꯣꯟꯊꯣꯛꯅ ꯊꯤꯅꯁꯨ ꯇꯝꯕꯤꯔꯝꯂꯦꯗꯀꯣ. ꯍꯦ ꯇꯥꯏꯕꯪ ꯁꯦꯝꯕꯤꯕ ꯃꯄꯨ, ꯀꯔꯤꯅꯣ ꯅꯍꯥꯛꯅ ꯌꯦꯡꯂꯤꯕ ꯆꯥꯡꯌꯦꯡ ꯑꯁꯤꯕꯣ?" ꯌꯣꯡ ꯃꯃꯥꯒꯤ ꯃꯤꯠꯀꯤ ꯄꯤ ꯑꯗꯨ ꯇꯩꯊꯣꯛꯇꯨꯅ, "ꯏꯃꯥ, ꯀꯞꯀꯅꯨꯁꯦ. ꯏꯃꯥꯅ ꯀꯞꯄꯁꯦ ꯎꯔꯒ ꯅꯆꯥꯁꯨ ꯀꯞꯅꯤꯡꯉꯤ." "ꯏꯃꯥ ꯀꯞꯄꯔꯣꯏ." "ꯏꯃꯥ, ꯇꯨꯔꯦꯜꯗ ꯏꯁꯤꯡ ꯁꯣꯛꯄ ꯆꯠꯀꯅꯤ ꯍꯥꯏꯕꯗꯣ ꯑꯩꯒ ꯆꯠꯂꯨꯔꯁꯤ." ꯑꯗꯨꯝꯅ ꯉꯥꯡꯅꯔꯤꯉꯩ ꯏꯕꯣꯍꯜꯗꯨ ꯆꯪꯂꯛꯏ꯫ ꯏꯕꯣꯍꯜꯅ ꯃꯥꯒꯤ ꯅꯨꯄꯤꯗ ꯑꯁꯨꯝꯅ ꯍꯥꯏꯔꯝꯃꯤ, "ꯅꯨꯄꯤ, ꯎꯃꯪꯗ ꯁꯤꯡ ꯌꯥꯟꯕ ꯆꯠꯂꯨꯒꯦ. ꯉꯁꯤꯗꯤ ꯈꯔ ꯊꯦꯡꯂꯛꯄ ꯌꯥꯏ." "ꯏꯃꯥ, ꯄꯥꯕꯁꯦ ꯀꯗꯥꯏꯗ ꯆꯠꯀꯅꯤ ꯍꯥꯏꯅꯣ?" ꯏꯕꯣꯍꯜ ꯌꯣꯡ ꯑꯗꯨꯗ ꯁꯥꯎꯅ ꯌꯦꯡꯗꯨꯅ, "ꯍꯩ ꯌꯣꯡ, ꯑꯩ ꯅꯪꯒꯤ ꯅꯄꯥ ꯅꯠꯇꯦ. ꯑꯩꯉꯣꯟꯗ ꯄꯥꯕ ꯀꯧꯒꯅꯨ. ꯑꯗꯨꯒ ꯅꯪꯁꯨ ꯑꯩꯒꯤ ꯏꯆꯥ ꯅꯠꯇꯦ. ꯌꯣꯡ ꯑꯃꯕꯨ ꯑꯩꯒꯤ ꯏꯆꯥ ꯀꯃꯥꯏꯅ ꯑꯣꯏꯗꯣꯏꯅꯣ?" ꯂꯦꯝꯕꯤꯅ, "ꯀꯔꯤꯅꯣ ꯍꯥꯏꯕꯤꯔꯤꯗꯨꯕꯣ? ꯏꯆꯥꯗꯕꯨ ꯑꯗꯨꯃꯥꯏꯅ ꯍꯥꯏꯕ ꯍꯧꯅꯕ꯭ꯔꯣ?" "ꯍꯩ, ꯅꯪ ꯇꯨꯃꯤꯟꯅ ꯂꯩꯌꯨ. ꯃꯁꯤꯒꯤ ꯌꯣꯡ ꯑꯁꯦ ꯑꯩꯒꯤ ꯏꯆꯥ ꯅꯠꯇꯦ." "ꯏꯃꯥ, ꯀꯩꯒꯤꯅꯣ ꯄꯥꯕꯅ ꯑꯩꯉꯣꯟꯗ ꯁꯥꯎꯔꯤꯕꯁꯦ?" "ꯀꯩꯁꯨ ꯅꯠꯇꯦ. ꯏꯁꯤꯡ ꯁꯣꯛꯅꯕ ꯀꯣꯟꯗꯣ ꯄꯨꯗꯨꯅ ꯇꯨꯔꯦꯜꯗ ꯏꯁꯤꯡ ꯁꯣꯛꯂꯝꯃꯨ. ꯏꯃꯥꯁꯨ ꯂꯥꯛꯂꯒꯦ." "ꯍꯣꯏ ꯏꯃꯥ, ꯊꯨꯅ ꯂꯥꯛꯑꯣꯀꯣ." ꯑꯁꯤ ꯍꯥꯏꯔꯝꯂꯒ ꯌꯣꯡꯗꯨ ꯏꯁꯤꯡ ꯁꯣꯛꯅꯕ ꯀꯣꯟꯗꯨ ꯄꯨꯗꯨꯅ ꯇꯨꯔꯦꯜꯗ ꯆꯠꯈꯤꯔꯝꯃꯤ꯫ "ꯅꯨꯄꯤ, ꯅꯪꯕꯨ ꯉꯥꯎꯔꯕꯣ? ꯃꯍꯥꯛ ꯑꯁꯦ ꯌꯣꯡꯅꯤ, ꯌꯣꯡ." "ꯅꯨꯄꯥ, ꯃꯍꯥꯛ ꯑꯁꯦ ꯌꯣꯡ ꯑꯣꯏꯔꯕꯁꯨ ꯑꯩꯅ ꯍꯦꯛ ꯄꯣꯛꯄ ꯏꯆꯥꯅꯤ." "ꯅꯨꯄꯤ, ꯅꯪꯗꯤ ꯉꯥꯎꯔꯦꯗꯅ. ꯈꯨꯟ ꯂꯩꯀꯥꯏꯅ ꯑꯩꯈꯣꯏꯕꯨ ꯎꯕꯗ ꯅꯣꯛꯅꯔꯤꯕꯁꯦ ꯅꯪꯁꯨ ꯈꯪꯂꯤꯕ ꯅꯠꯇ꯭ꯔꯣ?" "ꯃꯤꯅ ꯍꯥꯏꯅꯤꯡꯕ ꯍꯥꯏꯖꯁꯅꯨ. ꯃꯗꯨꯗ ꯑꯩ ꯀꯔꯤꯁꯨ ꯈꯟꯗꯦ. ꯑꯩꯅ ꯄꯣꯛꯄ ꯏꯆꯥꯅꯤ, ꯈꯨꯟ ꯂꯩꯀꯥꯏꯅ ꯄꯣꯛꯄ ꯅꯠꯇꯦ." "ꯑꯗꯨꯗꯤ ꯅꯪꯁꯨ ꯑꯩꯒꯤ ꯋꯥꯁꯦ ꯇꯥꯎ. ꯑꯩ ꯌꯣꯡ ꯑꯁꯤꯕꯨ ꯌꯣꯛꯄ ꯉꯝꯂꯣꯏ." "ꯀꯔꯤꯅꯣ ꯅꯨꯄꯥ ꯅꯪꯅ ꯍꯥꯏꯔꯤꯗꯨꯕꯣ? ꯏꯆꯥ ꯑꯁꯤꯕꯨ ꯌꯣꯛꯄ ꯉꯝꯂꯣꯏ ꯍꯥꯏꯔꯕꯗꯤ ꯀꯅꯥꯅ ꯏꯆꯥ ꯑꯁꯤꯕꯨ ꯌꯣꯛꯇꯧꯔꯤꯒꯦ? ꯅꯪꯕꯨ ꯊꯥꯗꯣꯛꯄꯗꯤ ꯑꯩ ꯉꯝꯒꯅꯤ. ꯑꯩꯒꯤ ꯏꯆꯥ ꯑꯁꯤꯕꯨ ꯊꯥꯗꯣꯛꯄꯗꯤ ꯑꯩ ꯉꯝꯃꯣꯏ." "ꯅꯨꯄꯤ, ꯅꯪ ꯉꯥꯎꯔꯦ. ꯅꯣꯡꯃ ꯁꯣꯏꯗꯅ ꯌꯥꯝ ꯅꯤꯡꯉꯝꯗꯕ ꯂꯥꯛꯀꯅꯤ." ꯑꯁꯨꯝꯅ ꯋꯥꯔꯤ ꯁꯥꯟꯅꯔꯝꯃꯤ꯫
Somdana yongdu mama lakpa ngairi. Imadubu kaidoraba zano. Astukuiraba sifauba laktrisibu. Isingse ayum fauba puduna chatlagi. Imado lakadaba manre. Asi haiduna yong aduna ising kon adu makokta yamna wana thangatlami. Aduga mayumda laklami. Lembidu kaptuna leirami. Yongdu mamagi manakta changaktuna. Ima amuk kaplabadi kari dore. Lembidu mapidu sasat taithoklaga. Ima kaptiye. Imagi punga. Ima nang turelda lakani haraga laktribu kaigino. Ima lakmandabaduda aina oina isingse soklaklabani. Imadi thabak tawduna leithokluredana. Adudi ima ai lampakta angang mayam sanabado ngahakti yengluge. Nangdi chakse chadre. Chakse chathoklago oina chatlo. Ima ai chak lamdre. Horen halaga oina charage. Hoi kuirakanu ko thuna halau. Hoi ima. Yongdu lampaktuda angang mayam sanariba aduda laklami. Angang mayam sanaribado yenglammi. Yongsu makoina sanaribado yawninglammi. Yongsu angang sing adugi manakta changduna. Noina sanarido yam nungaramda male. Aisu khara yauge. Angang amana. Aikhoidi yonga sanaminade. Nangna yam sananingadi umangda chalo. Nangumba yong mayam lebani adugo oina sanarucho. Aidi yongga sananingde. Nakhoiga sananingi. Masigi yongse anam yam kaline. Aikhoina yauba yare haraba maktada yaugi sum haidana leine. Noina taw haibado ai tawge. Ai yam yawningi. Aisu khara yauge. Masigi yongse fusi he. Asi haiduna angang sing aduna chai amamam paiduna yong adubu furami. Yong aduna aduna. Aibu phubigano nai. Aibu phubigano haina haijarami. Adubu angang sing aduna yong adubu minungsi leitana phubirami. Tanja aduda lembisu machabu kawba laklami. Angang sing aduna macha yongda omsinduna phubiribado lembisu urami. Lembi pakatna. Hai, karigino? Nakhoina aigi chada phubiribado. Lembi lakpado ubada angang sing adu yong adubu phuba leplammi. Aduga lembida kina yengduna leirami. Lembi sauna. Karigino nakhoina mangonda phuribade? Nakhoida kanana phu hai? Angang amana. Mana phu haina hairibani. Lembi sauna macha yong adubu phu hairiba angang adugi mana adu kana leiduna. Karigino nangna aigi chabu phu haina hairibade? Angang adu sugatuna. Sanaba yaubu yaro haraga yaugi haibagi phubani. Karigi sanaba yahondriba? Aikoi imana madi yongni. Yongga miga sanaminaba yade haina hai. Adugi yahondabani. Masu nakhoi gumbani. Matung manau sanaba yahondrabadi kaidaugi yongunoi. Asi haiduna lembidu machabu puduna mayumda halaklammi. Machagi asokpa aduda hidak hapirami. Lembi machagi asokpadu ubada mamittagi mapi tarami. Yong mamana kapadu ubada asumna hairai. Ima kapkano ai kaishu tawdi. Ibohalna umangdagi halakpada asangbiga thengnarami. Asangmina ibohalbu khamlami. Ibohal amukta ngaikho. Kai haigi teima. Ngasai nangi nupi lembina nakhoigi nacha yongdo sanaba yahonde haiduna aigi chanupado mana lei hai. Nakhoi khangdraba male. Nakhoigi nachado yongni. Yongga miga sanaminaba yaroi. Amaromda nangi nachadudi sani. Sa haisidi sani. Adunane matung manau. Nakhoigi nacha yongdo yumdagi mapan tholakanuko. Hoi iteima. Nanaw nupida ai fazna haigi. Wai ase hairamnaga ibohalsu mayumda halaklami. Mayum yawbaga magi nupida asumna hairami. Nupi, kaigino. Nangna iteima asangbigi macha nupada mana leiruribade. Nupa, iche asangbigi machaduna nacha nupa asibu phuduna leiramlibani. Makhoina phubadagi ichase sokle. Nupi, nangna gyan asuk yamna tadribasibu kaigino. Nangna icha haribado. Yong ni yong. Yongbu taibong miyoibagi macha kamaina oidoino. Nupa,
ꯌꯣꯡ ꯑꯣꯏꯔꯕꯁꯨ ꯃꯍꯥꯛꯁꯦ ꯑꯩꯅ ꯊꯥꯕꯨꯝ ꯇꯔꯥ ꯅꯥꯎꯄꯨꯗꯨꯅ ꯄꯣꯛꯂꯤꯕ ꯏꯆꯥꯅꯤ ꯅꯪꯅ ꯏꯆꯥ ꯑꯁꯤꯕꯨ ꯅꯨꯡꯁꯤꯕ ꯉꯝꯗ꯭ꯔꯕꯁꯨ ꯑꯩꯗꯤ ꯃꯃꯥ ꯌꯣꯡ ꯑꯣꯏꯔꯕꯁꯨ ꯏꯆꯥꯕꯨ ꯅꯨꯡꯁꯤꯌꯦ ꯑꯁꯤ ꯍꯥꯏꯔꯝꯂꯒ ꯂꯦꯝꯕꯤꯗꯨ ꯏꯃꯨꯡꯗ ꯁꯥꯎꯅ ꯆꯪꯈꯤ ꯏꯕꯣꯍꯜꯁꯨ ꯁꯥꯎꯅ ꯂꯩꯍꯧꯔꯝꯃꯤ ꯅꯣꯡꯃ ꯏꯕꯣꯍꯜꯅ ꯎꯃꯪꯗ ꯂꯥꯛꯄꯗ ꯃꯈꯣꯏ ꯂꯩꯀꯥꯏꯒꯤ ꯋꯥꯔꯦꯝ ꯉꯥꯡꯕ ꯅꯨꯄꯥ ꯈꯔ ꯊꯦꯡꯅꯔꯝꯃꯤ ꯅꯨꯄꯥ ꯑꯃꯅ ꯏꯕꯣꯍꯜꯕꯨ ꯎꯕꯗ ꯏꯕꯣꯍꯜꯕꯨ ꯀꯧꯔꯛꯂꯝꯃꯤ ꯏꯕꯣꯍꯜ ꯅꯪꯕꯨ ꯎꯃꯪꯗ ꯁꯤꯡ ꯆꯟꯕ ꯆꯠꯂꯤꯕ꯭ꯔꯣ ꯍꯣꯏ ꯇꯥꯗ ꯎꯃꯪꯗ ꯁꯤꯡ ꯆꯠꯂꯨꯒꯦ ꯎꯃꯪꯗ ꯁꯤꯡ ꯆꯟꯕ ꯆꯠꯄ ꯑꯣꯏꯔꯗꯤ ꯅꯆꯥꯅꯨꯄꯥ ꯌꯣꯡ ꯑꯗꯨꯁꯨ ꯄꯨꯕꯤꯕ ꯌꯥꯗ꯭ꯔꯣ ꯃꯥꯗꯤ ꯌꯣꯡꯅꯤꯅ ꯎ ꯄꯥꯟꯕꯤꯗ ꯀꯥꯗꯨꯅ ꯎ ꯃꯁꯥ ꯊꯦꯛꯄ ꯐꯥꯎꯗꯤ ꯀꯥꯟꯅꯅꯤ ꯑꯇꯩ ꯀꯥꯟꯅꯗ꯭ꯔꯁꯨ ꯅꯨꯄꯥ ꯑꯃꯅ ꯏꯕꯣꯍꯜꯗꯤ ꯃꯔꯥꯏꯕꯛꯄꯨ ꯑꯣꯟꯊꯣꯛꯅ ꯐꯈ꯭ꯔꯦꯗ ꯌꯣꯡ ꯑꯃꯒꯤ ꯃꯄꯥ ꯑꯣꯏꯕ ꯐꯪꯖꯕ ꯀꯥꯏꯁꯦ ꯀꯌꯥꯗ ꯂꯥꯏꯕꯛ ꯐꯈ꯭ꯔꯕꯅꯣ ꯃꯤ ꯑꯃꯅ ꯄꯥꯛ ꯄꯥꯛ ꯑꯣꯏꯒꯦ ꯐꯪꯕ ꯅꯠꯇꯦ ꯏꯕꯣꯍꯜꯗꯨ ꯃꯈꯣꯏꯒꯤ ꯋꯥ ꯑꯗꯨꯗ ꯏꯀꯥꯏꯕ ꯐꯥꯎꯔꯝꯃꯤ ꯏꯕꯣꯍꯜ ꯌꯣꯡꯗꯨꯕꯨ ꯁꯨꯝ ꯌꯣꯛꯇꯨꯅ ꯊꯝꯂꯤꯕ ꯑꯗꯨꯕꯨ ꯀꯔꯤꯕꯨ ꯀꯥꯟꯅꯗꯣꯏꯅꯣ ꯎꯃꯪꯗ ꯄꯨꯔꯒ ꯀꯣꯛ ꯀꯣꯛ ꯊꯥꯗꯣꯛꯂꯨꯆꯣ ꯇꯥꯗ ꯑꯩꯅꯁꯨ ꯅꯆꯜ ꯅꯨꯄꯤꯗ ꯀꯌꯥꯔꯛ ꯍꯥꯏꯔꯕꯅꯤ ꯅꯆꯜ ꯅꯨꯄꯤꯅ ꯌꯥꯕ ꯀꯧꯕ ꯁꯨꯡꯂꯩ ꯂꯩꯇꯦ ꯃꯥꯅ ꯌꯥꯗꯦ ꯍꯥꯏꯗꯨꯅ ꯌꯣꯡꯗꯣ ꯅꯈꯣꯏꯒꯤ ꯌꯨꯝꯗ ꯑꯗꯨꯝ ꯊꯝꯂꯒꯦ ꯍꯥꯏꯕ꯭ꯔꯣ ꯑꯩꯒꯤ ꯋꯥꯗꯤ ꯆꯥꯕ ꯇꯤꯡꯅꯕꯅꯤ ꯍꯌꯦꯡ ꯀꯔꯤꯁꯨ ꯀꯥꯟꯅꯔꯣꯏꯗꯕꯗ ꯑꯗꯨꯒꯤ ꯁꯔꯨꯛ ꯍꯥꯠꯇꯣꯛꯄꯔꯥ ꯀꯩꯅꯣꯃ ꯇꯧꯈꯣ ꯅꯨꯄꯥꯁꯤꯡ ꯑꯗꯨꯅ ꯏꯕꯣꯍꯜꯗ ꯋꯥ ꯀꯌꯥ ꯑꯃ ꯏꯟꯁꯤꯜꯂꯝꯃꯤ ꯂꯦꯝꯕꯤꯁꯨ ꯃꯆꯥ ꯌꯣꯡꯒ ꯇꯨꯔꯦꯜꯗ ꯂꯥꯛꯂꯝꯃꯤ ꯃꯧ ꯈꯔꯁꯨ ꯏꯁꯤꯡ ꯁꯣꯛꯇꯨꯅ ꯂꯩꯔꯝꯃꯤ ꯂꯦꯝꯕꯤꯒ ꯃꯆꯥ ꯌꯣꯡꯒ ꯎꯕꯗ ꯑꯁꯨꯝꯅ ꯍꯥꯏꯔꯛꯏ ꯂꯦꯝꯕꯤ ꯅꯪꯕꯨ ꯅꯆꯥꯅꯨꯄꯥ ꯌꯣꯡꯁꯦ ꯄꯨꯔꯒ ꯏꯁꯤꯡ ꯁꯣꯛꯄ ꯂꯥꯛꯂꯤꯕꯔꯣ ꯂꯦꯝꯕꯤ ꯇꯞꯅ ꯍꯣꯏ ꯏꯆꯦ ꯅꯪꯒꯤ ꯅꯆꯥ ꯌꯣꯡꯁꯤꯗꯤ ꯆꯥꯎꯔꯦꯅꯦ ꯃꯤꯗꯪ ꯑꯣꯏꯖꯔꯝꯂꯕꯗꯤ ꯀꯌꯥꯗ ꯐꯒꯗꯕꯅꯣ ꯑꯗꯣ ꯂꯦꯝꯕꯤ ꯅꯪꯅ ꯌꯣꯡ ꯄꯣꯛꯂꯤꯁꯦ ꯉꯛꯇꯤ ꯉꯛꯏ ꯏꯅꯤꯡꯊꯧꯅꯒ ꯇꯥꯔꯗꯤ ꯃꯅꯥ ꯄꯤꯒꯦ ꯍꯥꯏꯔꯛꯀꯗꯕ ꯃꯥꯜꯂꯤ ꯏꯅꯤꯡꯊꯧꯒꯤ ꯃꯅꯥꯛꯇ ꯅꯆꯥ ꯌꯣꯡ ꯑꯁꯦ ꯄꯨꯗꯨꯅ ꯆꯠꯂꯨꯆꯣꯗꯅ ꯅꯨꯄꯤ ꯑꯗꯨꯒꯤ ꯋꯥꯗꯨ ꯇꯥꯕꯗ ꯂꯦꯝꯕꯤꯗꯨ ꯌꯥꯝꯅ ꯁꯥꯎꯅꯤꯡꯂꯝꯃꯤ ꯑꯗꯨꯕꯨ ꯀꯔꯤꯝꯇꯗꯤ ꯍꯥꯏꯔꯝꯗꯦ ꯃꯧꯁꯤꯡ ꯑꯗꯨꯁꯨ ꯂꯦꯝꯕꯤꯅ ꯀꯔꯤꯝꯇ ꯍꯥꯏꯔꯛꯇꯕ ꯑꯗꯨꯗ ꯆꯠꯈꯤꯔꯝꯃꯤ ꯌꯣꯡꯁꯨ ꯃꯃꯥ ꯋꯥꯈꯜ ꯅꯨꯡꯉꯥꯏꯇ꯭ꯔꯦ ꯈꯪꯂꯗꯨꯅ ꯑꯁꯨꯝꯅ ꯍꯥꯏꯔꯝꯃꯤ ꯏꯃꯥ ꯑꯩ ꯇꯨꯔꯦꯜꯗ ꯀꯨꯝꯗꯨꯅ ꯏꯔꯨꯖꯒꯦ ꯏꯃꯥ ꯅꯪ ꯉꯥꯏꯌꯨꯀꯣ ꯍꯣꯏ ꯏꯃꯥ ꯉꯥꯏꯒꯦ ꯌꯦꯡꯂꯒ ꯀꯨꯝꯃꯨꯀꯣ ꯏꯃꯥꯒꯤ ꯏꯕꯨꯡꯉꯣ ꯍꯣꯏ ꯏꯃꯥ ꯌꯣꯡꯗꯨ ꯇꯨꯔꯦꯜ ꯑꯗꯨꯗ ꯏꯔꯨꯖꯔꯝꯃꯤ ꯂꯦꯝꯕꯤꯁꯨ ꯃꯆꯥꯅ ꯏꯔꯨꯖꯔꯤꯕꯗꯣ ꯅꯣꯛꯂꯗꯨꯅ ꯌꯦꯡꯖꯔꯝꯃꯤ ꯏꯕꯨꯡꯉꯣ ꯌꯨꯝꯗ ꯍꯟꯅꯕ ꯇꯧꯔꯁꯤ ꯅꯄꯥ ꯂꯥꯛꯂꯝꯃꯅꯤ ꯏꯃꯥ ꯉꯥꯏꯍꯥꯛꯇꯪꯒ ꯂꯨꯈꯤꯒꯦ ꯇꯨꯔꯦꯜꯗ ꯏꯔꯨꯖꯕꯁꯦ ꯌꯥꯝ ꯅꯨꯡꯉꯥꯏꯌꯦ ꯍꯌꯦꯡ ꯑꯃꯨꯛ ꯂꯨꯔꯣ ꯅꯄꯥ ꯂꯥꯛꯂꯝꯃꯗꯤ ꯃꯤ ꯋꯥ ꯇꯥꯒꯅꯤ ꯑꯁꯤ ꯍꯥꯏꯗꯨꯅ ꯃꯃꯥ ꯃꯆꯥꯗꯨ ꯌꯨꯝꯗ ꯂꯥꯛꯂꯝꯃꯤ ꯏꯕꯣꯍꯜꯁꯨ ꯂꯥꯛꯂꯝꯃꯤ ꯏꯕꯣꯍꯜ ꯃꯥꯒꯤ ꯅꯨꯄꯤꯕꯨ ꯎꯕꯗ ꯑꯁꯨꯝꯅ ꯍꯥꯏꯔꯛꯏ ꯅꯨꯄꯤ ꯅꯪꯕꯨ ꯀꯗꯥꯏꯗ ꯆꯠꯂꯨꯕꯒꯦ ꯑꯩ ꯆꯥꯛ ꯆꯥꯕ ꯂꯥꯛꯀꯅꯤ ꯍꯥꯏꯕꯁꯦ ꯅꯪ ꯈꯪꯗꯕ꯭ꯔꯣ ꯍꯣꯏ ꯅꯆꯥꯅꯨꯄꯥꯅ ꯇꯨꯔꯦꯜꯗ ꯏꯔꯨꯖꯕ ꯅꯨꯡꯉꯥꯏ ꯍꯥꯏꯕꯗꯨꯗ ꯆꯠꯂꯨꯕꯅꯤ ꯉꯥꯏꯍꯥꯛ ꯉꯥꯏꯕꯤꯔꯣ ꯑꯩ ꯆꯥꯛ ꯊꯤꯗꯨꯅ ꯄꯨꯊꯣꯛꯆꯔꯛꯂꯒꯦ ꯑꯁꯤ ꯍꯥꯏꯔꯝꯃꯒ ꯂꯦꯝꯕꯤꯗꯨ ꯆꯥꯛꯈꯨꯝꯗ ꯆꯪꯗꯨꯅ ꯆꯥꯛ ꯊꯤꯔꯝꯃꯤ ꯊꯤꯕ ꯂꯣꯏꯔꯗꯨꯅ ꯃꯥꯒꯤ ꯅꯨꯄꯥꯒ ꯃꯆꯥ ꯌꯣꯡꯒꯕꯨ ꯀꯧꯔꯝꯃꯤ ꯏꯕꯣꯍꯜꯁꯨ ꯆꯥꯛꯈꯨꯝꯗ ꯆꯪꯈꯤ ꯌꯣꯡꯁꯨ ꯆꯥꯛꯈꯨꯝꯗ ꯆꯪꯉꯛꯏ ꯌꯣꯡꯅ ꯃꯃꯥꯗ ꯑꯁꯨꯝꯅ ꯍꯥꯏꯔꯝꯃꯤ ꯏꯃꯥ ꯉꯁꯤꯗꯤ ꯄꯥꯕꯒ ꯆꯥꯛ ꯆꯥꯃꯤꯟꯅꯒꯦ ꯏꯕꯣꯍꯜ ꯌꯣꯡ ꯑꯗꯨꯗ ꯁꯥꯎꯅ ꯌꯦꯡꯗꯨꯅ ꯍꯩ ꯑꯩꯒꯤ ꯅꯥꯛꯇ ꯆꯪꯉꯛꯀꯅꯨ ꯁꯥ ꯅꯪꯒ ꯑꯩꯒ ꯆꯥꯛ ꯆꯥꯃꯤꯟꯅꯕ ꯀꯥꯏꯅ ꯑꯩꯁꯦ ꯇꯥꯏꯕꯪ ꯃꯤꯅꯤꯅꯦ ꯑꯗꯨꯒ ꯅꯪꯅ ꯁꯥ ꯂꯦꯝꯕꯤꯗꯨ ꯃꯄꯨꯔꯣꯏꯕꯒꯤ ꯋꯥꯗ ꯇꯥꯕ ꯉꯝꯗ꯭ꯔꯗꯨꯅ ꯑꯁꯨꯝꯅ ꯍꯥꯏꯔꯛꯏ ꯅꯨꯄꯥ ꯏꯆꯥꯒꯤ ꯍꯛꯆꯥꯡ ꯑꯁꯦ ꯁꯥ ꯑꯣꯏꯖꯔꯕꯁꯨ ꯋꯥꯈꯜꯗꯤ ꯑꯩꯈꯣꯏ ꯇꯥꯏꯕꯪ ꯃꯤꯑꯣꯏꯕꯒꯤ ꯋꯥꯈꯜꯅꯤ ꯋꯥꯉꯥꯡ ꯁꯉꯥꯡꯁꯨ ꯇꯥꯏꯕꯪ ꯃꯤꯒ ꯆꯞ ꯃꯥꯟꯅꯩ ꯏꯆꯥꯕꯨ ꯍꯟꯖꯤꯟ ꯍꯟꯖꯤൻ ꯁꯥ ꯍꯥꯏꯕ ꯋꯥꯍꯩꯗꯣ ꯑꯃꯨꯛ ꯍꯟꯅ ꯍꯥꯏꯕꯤꯒꯅꯨ ꯏꯆꯥ ꯑꯁꯤꯕꯨ ꯌꯨꯝ ꯑꯁꯤꯗ ꯂꯩꯍꯟꯅꯤꯡꯗ꯭ꯔꯕꯗꯤ ꯉꯁꯤꯃꯛ ꯏꯃꯥ ꯏꯆꯥ ꯌꯨꯝ ꯑꯁꯤꯕꯨ ꯊꯥꯗꯣꯛꯇꯨꯅ ꯆꯠꯈꯤꯒꯦ ꯏꯕꯣꯍꯜꯁꯨ ꯃꯥꯒꯤ ꯅꯨꯄꯤꯅ ꯁꯥꯎꯕꯗꯨ ꯎꯕꯗ ꯋꯥ ꯃꯈꯥ ꯇꯥꯔꯨꯗ꯭ꯔꯦ ꯅꯣꯡꯃ ꯌꯣꯡꯅ ꯃꯃꯥꯗ ꯑꯁꯨꯝꯅ ꯍꯥꯏꯔꯝꯃꯤ ꯏꯃꯥ ꯄꯥꯕꯅ ꯑꯩꯕꯨ ꯅꯨꯡꯁꯤꯕꯤꯗ꯭ꯔꯤꯁꯦ ꯑꯩꯅ ꯌꯣꯡ ꯑꯣꯏꯅ ꯄꯣꯛꯄꯒꯤꯔꯥ ꯑꯩꯅ ꯃꯤ ꯑꯣꯏꯅ ꯄꯣꯛꯂꯝꯂꯕꯗꯤ ꯄꯥꯕꯅ ꯑꯩꯕꯨ ꯅꯨꯡꯁꯤꯕꯤꯔꯝꯒꯗ꯭ꯔꯥ ꯂꯦꯝꯕꯤ ꯃꯆꯥꯒꯤ ꯃꯀꯣꯛꯇ ꯅꯨꯡꯁꯤꯅ ꯅꯥꯟꯗꯨꯅ ꯏꯃꯥꯒꯤ ꯏꯕꯨꯡꯉꯣ ꯅꯣꯡꯃꯗꯤ ꯁꯣꯏꯗꯅ ꯅꯄꯥꯅ ꯅꯪꯕꯨ ꯂꯨꯅ ꯅꯨꯡꯁꯤꯅ ꯇꯧꯔꯛꯀꯅꯤꯌꯦ ꯏꯃꯥ ꯑꯁꯦꯡꯕꯒꯤ ꯄꯥꯕꯅ ꯑꯩꯕꯨ ꯂꯨꯅ ꯇꯧꯕꯤꯔꯛꯀꯗ꯭ꯔꯅꯦ
ꯇꯧꯔꯛꯈꯤꯒꯅꯤ. ꯑꯁꯨꯝꯅ ꯃꯃꯥ ꯃꯆꯥ ꯋꯥꯔꯤ ꯁꯥꯟꯅꯗꯨꯅ ꯂꯩꯔꯤꯉꯩ ꯏꯕꯣꯍꯜꯗꯨ ꯃꯃꯥ ꯃꯆꯥꯒꯤ ꯃꯅꯥꯛꯇ ꯆꯪꯉꯛꯇꯨꯅ ꯑꯁꯨꯝꯅ ꯍꯥꯏꯔꯝꯃꯤ. ꯅꯃꯥꯅꯆꯥꯗꯤ ꯀꯔꯤ ꯋꯥꯔꯤ ꯁꯥꯟꯅꯔꯝꯂꯤꯕ? ꯂꯦꯝꯕꯤꯗꯨ ꯉꯁꯤ ꯃꯄꯨꯔꯣꯏꯕꯒꯤ ꯋꯥꯗꯨ ꯇꯥꯕꯗ ꯉꯛꯄ ꯐꯥꯎꯔꯝꯃꯤ. ꯅꯨꯄꯥ, ꯏꯆꯥꯗ ꯋꯥꯔꯤ ꯂꯤꯔꯝꯕꯅꯤ. ꯏꯄꯥꯒꯤ ꯏꯕꯨꯡꯉꯣ, ꯉꯁꯤꯗꯤ ꯏꯄꯥꯒ ꯎꯃꯪꯗ ꯁꯤꯡ ꯆꯟꯕ ꯆꯠꯂꯨꯁꯤ. ꯅꯪꯅ ꯎꯗ ꯀꯥꯗꯨꯅ ꯁꯤꯡ ꯃꯁꯥ ꯑꯀꯪꯕꯁꯤꯡꯗꯣ ꯊꯦꯛꯇꯨꯅ ꯃꯈꯥꯗ ꯊꯥꯗꯣꯔꯛꯎ. ꯏꯄꯥ ꯈꯨꯟꯒꯤ. ꯌꯣꯡ ꯍꯔꯥꯎꯅ, ꯍꯣꯏ ꯄꯥꯕ, ꯆꯠꯂꯨꯁꯤ. ꯂꯦꯝꯕꯤꯁꯨ ꯃꯄꯨꯔꯣꯏꯕꯒꯤ ꯉꯁꯤꯒꯤ ꯃꯇꯧ ꯑꯗꯨꯗ ꯍꯔꯥꯎꯖꯔꯝꯃꯤ. ꯃꯄꯨꯔꯣꯏꯕꯅ ꯃꯆꯥꯕꯨ ꯅꯨꯡꯁꯤꯔꯛꯂꯦ ꯈꯟꯅ ꯏꯕꯣꯍꯜꯒ ꯌꯣꯡ ꯑꯗꯨ ꯎꯃꯪꯗ ꯂꯥꯛꯂꯝꯃꯤ. ꯌꯣꯡꯅ ꯎ ꯃꯊꯛꯇ ꯀꯥꯗꯨꯅ ꯎ ꯃꯁꯥ ꯑꯀꯪꯕ ꯑꯗꯨ ꯊꯨꯗꯦꯛꯇꯨꯅ ꯃꯈꯥꯗ ꯊꯥꯗꯔꯛꯂꯝꯃꯤ. ꯏꯕꯣꯍꯜ ꯎ ꯃꯁꯥꯗꯨ ꯈꯨꯜꯂꯝꯃꯤ. ꯁꯤꯡꯗꯨ ꯐꯅ ꯌꯥꯝꯅ ꯌꯥꯝꯂꯦ. ꯏꯄꯥꯒꯤ ꯏꯕꯨꯡꯉꯣ, ꯆꯠꯅꯕ ꯇꯧꯔꯁꯤ. ꯅꯍꯥꯟ ꯃꯈꯩꯗꯒꯤ ꯉꯁꯤꯅ ꯍꯦꯟꯅ ꯁꯤꯡꯁꯨ ꯌꯥꯝꯂꯦ. ꯍꯣꯏ ꯄꯥꯕ. ꯃꯄꯥ ꯃꯆꯥꯗꯨ ꯆꯠꯄ ꯍꯧꯔꯝꯃꯤ. ꯈꯔ ꯆꯠꯂꯒ ꯇꯨꯔꯦꯜ ꯑꯃ ꯂꯩꯔꯤꯕꯗꯨ ꯌꯣꯡꯅ ꯎꯔꯝꯃꯤ. ꯄꯥꯕ, ꯑꯩ ꯏꯁꯤꯡ ꯌꯥꯝꯅ ꯈꯧꯔꯥꯡꯉꯤ. ꯇꯨꯔꯦꯜ ꯑꯁꯤꯗꯒꯤ ꯏꯁꯤꯡ ꯈꯤꯇ ꯊꯛꯈꯤꯒꯦ. ꯍꯣꯏ, ꯊꯛꯑꯣ. ꯌꯣꯡꯅ ꯇꯨꯔꯦꯜꯗ ꯀꯨꯝꯗꯨꯅ ꯏꯁꯤꯡ ꯊꯛꯂꯤꯉꯩ ꯇꯟꯖꯥ ꯌꯦꯡꯗꯨꯅ ꯏꯕꯣꯍꯜꯅ ꯌꯣꯡꯗꯨ ꯕꯣꯔꯥ ꯈꯥꯎꯗ ꯍꯥꯞꯆꯤꯜꯂꯝꯃꯤ. ꯑꯗꯨꯒ ꯄꯨꯟꯁꯤꯜꯂꯝꯃꯤ ꯕꯣꯔꯥ ꯈꯥꯎ ꯃꯅꯨꯡꯗꯒꯤ. ꯄꯥꯕ, ꯄꯥꯕ, ꯑꯩꯕꯨ ꯊꯥꯗꯣꯛꯑꯣ. ꯄꯥꯕ. ꯏꯕꯣꯍꯜ ꯁꯥꯎꯅ, ꯉꯁꯤꯗꯒꯤ ꯅꯪ ꯂꯩꯇ꯭ꯔꯕꯅꯤꯅ ꯑꯩꯕꯨ ꯎꯕꯗ ꯌꯣꯡ ꯃꯄꯥ ꯂꯥꯛꯑꯦ ꯍꯥꯏꯗꯨꯅ ꯂꯛꯅꯔꯔꯣꯏ. ꯑꯁꯤ ꯍꯥꯏꯗꯨꯅ ꯕꯣꯔꯥ ꯈꯥꯎ ꯑꯗꯨ ꯇꯨꯔꯦꯜ ꯑꯗꯨꯗ ꯂꯪꯊꯈꯤꯔꯝꯃꯤ. ꯏꯁꯤꯡ ꯑꯗꯨꯗ ꯕꯣꯔꯥ ꯈꯥꯎ ꯑꯗꯨ ꯇꯥꯎꯗꯨꯅ ꯆꯠꯈꯤꯔꯝꯃꯤ. ꯏꯕꯣꯍꯜꯁꯨ ꯀꯩꯊꯦꯜꯗ ꯁꯤꯡ ꯑꯗꯨ ꯌꯣꯜꯂꯨꯔꯒ ꯃꯌꯨꯝꯗ ꯍꯜꯂꯛꯂꯝꯃꯤ. ꯂꯦꯝꯕꯤ ꯃꯥꯒꯤ ꯅꯨꯄꯥ ꯍꯜꯂꯛꯄ ꯎꯕꯗ, ꯅꯨꯄꯥ, ꯏꯆꯥ ꯅꯨꯄꯥꯗꯤ ꯀꯗꯥꯏꯗ ꯂꯩꯍꯧꯔꯦ? ꯀꯅꯥꯒꯤ ꯏꯆꯥꯅꯣ? ꯂꯦꯝꯕꯤ ꯉꯛꯅ, ꯀꯔꯤꯅꯣ ꯅꯨꯄꯥ? ꯑꯩꯈꯣꯏꯒꯤ ꯏꯆꯥ ꯀꯗꯥꯏꯗ ꯂꯩꯍꯧꯔꯒꯦ? ꯂꯝꯄꯥꯛꯇ ꯑꯉꯥꯡ ꯃꯌꯥꯝ ꯁꯥꯟꯅꯕꯗꯣ ꯌꯦꯡꯗꯨꯅ ꯂꯩꯍꯧꯔꯤꯕꯣ? ꯅꯆꯥ ꯅꯨꯄꯥꯗꯨꯕꯨ ꯍꯧꯖꯤꯛ ꯐꯥꯎꯕ ꯌꯨꯝꯗ ꯍꯜꯂꯛꯇ꯭ꯔꯤꯕ꯭ꯔꯥꯅꯦ? ꯉꯁꯥꯏ ꯑꯩꯅ ꯀꯩꯊꯦꯜꯗ ꯁꯤꯡꯁꯦ ꯌꯣꯜꯂꯒ ꯌꯨꯝꯗ ꯍꯜꯂꯁꯦ ꯍꯥꯏꯕꯗ ꯏꯃꯥ ꯎꯅꯤꯡꯉꯦ, ꯃꯥ ꯍꯥꯟꯅ ꯆꯠꯂꯝꯃꯒꯦꯅ ꯆꯠꯈꯤꯕꯅꯤ. ꯌꯨꯝꯗ ꯂꯥꯛꯇ꯭ꯔꯤꯕ꯭ꯔꯥꯅꯦ? ꯂꯦꯝꯕꯤ ꯄꯥꯈꯠꯅ, ꯀꯔꯤꯅꯣ ꯍꯥꯏꯔꯤꯁꯤꯕꯣ? ꯏꯆꯥꯗꯤ ꯌꯨꯝꯗ ꯍꯜꯂꯛꯇ꯭ꯔꯤ, ꯉꯁꯥꯏ ꯆꯠꯈꯤꯕ ꯑꯗꯨꯗꯒꯤ. ꯁꯥꯟꯅꯗꯨꯅ ꯂꯩꯔꯝꯕꯁꯨ ꯌꯥꯏꯗ. ꯏꯆꯥꯗꯣ ꯃꯃꯥ ꯑꯩꯉꯣꯟꯗ ꯀꯔꯤꯝꯇ ꯍꯥꯏꯗꯅ ꯆꯠꯇꯕꯅꯤ. ꯏꯆꯥꯗꯨꯕꯨ ꯀꯔꯤ ꯈꯨꯗꯣꯡꯊꯤꯕ ꯊꯣꯛꯂꯕꯖꯥꯠꯅꯣ? ꯅꯨꯄꯥ, ꯏꯆꯥꯗꯣ ꯑꯃꯨꯛꯇ ꯊꯤꯔꯨꯁꯤ. ꯍꯣꯏ ꯍꯣꯏ, ꯊꯤꯔꯨꯁꯤ. ꯃꯈꯣꯏ ꯑꯅꯤꯗꯨ ꯃꯆꯥ ꯌꯣꯡꯕꯨ ꯊꯤꯔꯝꯃꯤ. ꯊꯦꯡꯅꯕ ꯃꯤꯗ ꯃꯆꯥ ꯌꯣꯡꯕꯨ ꯎꯕ꯭ꯔꯥ ꯍꯥꯏꯗꯨꯅ ꯍꯪꯂꯝꯃꯤ. ꯏꯆꯦ, ꯑꯩꯒꯤ ꯏꯆꯥꯅꯨꯄꯥꯗꯨꯕꯨ ꯎꯔꯝꯕ꯭ꯔꯣ? ꯉꯁꯥꯏ ꯏꯕꯣꯍꯜꯒ ꯆꯠꯈꯤꯕꯗꯤ ꯎꯍꯧꯏ, ꯑꯗꯣ ꯅꯠꯇꯦ, ꯑꯇꯩꯗꯤ ꯎꯗꯦꯅꯦ. ꯂꯦꯝꯕꯤꯅ ꯃꯆꯥꯕꯨ ꯊꯤꯕ ꯌꯥꯕ ꯊꯤꯔꯝꯃꯤ, ꯑꯗꯨꯕꯨ ꯐꯪꯕ ꯀꯧꯕ ꯂꯩꯔꯝꯗꯦ. ꯈꯨꯟ ꯂꯩꯀꯥꯏ ꯃꯤꯌꯥꯝꯁꯨ ꯌꯣꯡ ꯃꯥꯡꯈ꯭ꯔꯦ ꯍꯥꯏꯅ ꯄꯥꯎ ꯇꯥꯔꯝꯃꯤ. ꯃꯤ ꯈꯔ ꯑꯃꯅ ꯍꯥꯏꯅꯔꯝꯃꯤ, ꯂꯦꯝꯕꯤꯒꯤ ꯃꯆꯥ ꯌꯣꯡꯗꯨꯕꯨ ꯐꯠꯇꯕ ꯃꯤꯁꯤꯡꯅꯒ ꯐꯥꯔꯒ ꯆꯥꯊꯣꯛꯄꯤꯈ꯭ꯔꯕ ꯖꯥꯠꯂꯣ? ꯆꯥꯊꯣꯛꯂꯝꯗꯧ ꯃꯥꯜꯂꯤ, ꯅꯠꯇ꯭ꯔꯗꯤ ꯂꯩꯅꯤ. ꯐꯅ ꯊꯤꯔꯁꯨ ꯂꯩꯇ꯭ꯔꯁꯤꯅꯗꯤ ꯌꯣꯡꯗꯣ ꯍꯤꯡꯉꯝꯃꯔꯣꯏ. ꯂꯦꯝꯕꯤꯁꯦ ꯅꯨꯡꯕꯨ ꯅꯨꯡꯉꯥꯏꯇꯦ. ꯃꯥꯅꯗꯤ ꯌꯣꯡꯗꯣ ꯃꯆꯥꯅꯨꯄꯥꯒꯨꯝꯅ ꯈꯟꯖꯕꯅꯤ. ꯑꯁꯨꯝꯅ ꯋꯥꯔꯤ ꯁꯥꯟꯅꯔꯝꯃꯤ. ꯂꯦꯝꯕꯤꯗꯨ ꯃꯆꯥ ꯌꯣꯡꯕꯨ ꯊꯤꯕ ꯐꯪꯗ꯭ꯔꯕꯗ ꯀꯞꯇꯨꯅ ꯑꯗꯨꯃꯛ ꯂꯩꯔꯝꯃꯤ. ꯆꯥꯎ ꯊꯛꯎ ꯍꯥꯏꯕꯁꯨ ꯌꯥꯔꯝꯗꯦ. ꯏꯕꯣꯍꯜꯅ ꯃꯥꯒꯤ ꯅꯨꯄꯤꯗ ꯑꯁꯨꯝꯅ ꯍꯥꯏꯔꯝꯃꯤ. ꯃꯃꯥ, ꯅꯪꯕꯨ ꯑꯗꯨꯃꯥꯏꯅ ꯁꯨꯝ ꯀꯞꯇꯨꯅ ꯂꯩꯔꯕꯗꯤ ꯅꯁꯥꯗꯣ ꯌꯥꯔꯔꯣꯏꯅꯦ. ꯉꯔꯥꯡꯗꯒꯤ ꯆꯥꯛꯁꯨ ꯃꯔꯨ ꯑꯃꯠꯇ ꯆꯥꯔꯝꯈꯤꯔꯣꯏ. ꯂꯥꯛꯑꯣ, ꯆꯥꯛ ꯈꯔ ꯆꯥꯊꯣꯛꯅꯕ ꯇꯧꯔꯨꯁꯤ. ꯂꯥꯛꯑꯣ. ꯅꯨꯄꯥ, ꯑꯩꯒꯤ ꯏꯆꯥ ꯍꯜꯂꯛꯇ꯭ꯔꯤ ꯐꯥꯎꯕꯗꯤ ꯀꯔꯤꯒꯨꯝꯕ ꯑꯃꯠꯇ ꯆꯥꯔꯣꯏ. ꯏꯆꯥꯗꯣ ꯀꯗꯥꯏꯗ ꯂꯩꯔꯝꯒꯅꯤ? ꯍꯦ ꯇꯥꯏꯕꯪ ꯁꯦꯝꯕꯤꯕ ꯃꯄꯨ, ꯑꯩꯒꯤ ꯏꯆꯥꯗꯨꯕꯨ ꯇꯦꯛꯇ ꯀꯥꯏꯗꯅ ꯃꯃꯥ ꯑꯩꯉꯣꯟꯗ ꯑꯃꯨꯛꯇ ꯁꯤꯟꯅꯕꯤꯌꯨ. ꯑꯁꯤ ꯍꯥꯏꯗꯨꯅ ꯂꯦꯝꯕꯤꯗꯣ ꯀꯞꯂꯝꯃꯤ. ꯁꯣꯝꯗ ꯕꯣꯔꯥ ꯈꯥꯎ ꯑꯗꯨ ꯑꯁꯨꯝ ꯇꯥꯎꯊꯔꯛꯂꯝꯃꯤ. ꯂꯥꯏꯅꯤꯡꯕ ꯑꯍꯜ ꯑꯗꯨꯅ ꯕꯣꯔꯥ ꯈꯥꯎ ꯑꯗꯨꯕꯨ ꯊꯦꯡꯅꯔꯝꯃꯤ. ꯂꯥꯏꯅꯤꯡꯕ ꯑꯍꯜ ꯑꯗꯨꯅ ꯄꯨꯜꯂꯤꯕꯗꯨ ꯂꯧꯊꯣꯛꯇꯨꯅ ꯌꯦꯡꯂꯨꯕꯗ ꯌꯣꯡ ꯑꯃ ꯌꯥꯎꯔꯤꯕꯗꯣ ꯂꯥꯏꯅꯤꯡꯕ ꯑꯍꯜ ꯑꯗꯨꯅ ꯎꯔꯝꯃꯤ. ꯌꯣꯡ ꯑꯗꯨꯅ ꯂꯥꯏꯅꯤꯡꯕ ꯑꯍꯜ ꯑꯗꯨꯗ ꯑꯁꯨꯝꯅ ꯍꯥꯏꯔꯝꯃꯤ. ꯏꯄꯨ, ꯑꯩꯕꯨ ꯏꯃꯥꯒꯤ ꯃꯅꯥꯛꯇ ꯊꯤꯟꯕꯤꯌꯨ. ꯑꯩ ꯏꯃꯥꯒꯤ ꯃꯅꯥꯛꯇ ꯆꯠꯅꯤꯡꯉꯤ. ꯅꯪꯕꯨ ꯀꯅꯥꯅꯣ? ꯀꯔꯝꯅ ꯅꯪꯅ ꯇꯥꯏꯕꯪ ꯃꯤꯔꯣꯜ ꯉꯥꯡꯕ ꯉꯝꯂꯤꯕ? ꯏꯄꯨꯗ ꯍꯥꯏꯌꯨ.
Yong aduna magi wari pumba lainingba ahal aduda lirammi. Lainingba ahal adusu yong adugi wari do tabada yamna ngaklammi. Nangi na yong kadaidagino? Aduga nangi ima pabagi mamingna kari kauba? Ipu, aigi imagi mingdi lembi kau, aduga ipagi mingna ibohal kau. Lainingba ngakna. Nangbu lembiga ibohalgiga machane haiba. Nangi ima pabadudi ipuna masak khang. Ipu nangbu nangi na yum phawba thinbige lao. Yong adusu mayumna thinbirage haiba aduda yamna harawrami. Asumna lainingba ahal aduna yong adubu mayumna thinbiraklammi. Lembi mangol aduda famduna macha halakpa ngaiduna kaplammi. Imungdagi ibohaldu mapanda thoglai. Ibohalna magi nupida asumna hairami. Nupi, nangna kaptuna sumlay. Yongdo yum asida amuk hana halaklaroi hairamuktada. Nupa, karino nangna haidubo? Ichada soiduna halakini aina thazai. Ibohal saurap tawna hairi. Aina yongdo bora khawda haptuna turel da thadakrabani. Nahana yongdo siramani. Lembi magi nupada ngakna yengduna hairi. Aigi chabu bora khawda haptuna turel da thadakraba. Nangi thamoy adabu kari thamoyno. Aduk minungsi leitaba. Nangna hek popana chabu hatpa ngamlaba. Nangdi minatiye sane sa. Asi haiduna lembidu kaplammi. Ma aigi chanati madi yongni. Yong ojarabasu mahak ado aikoi aningi asengba ichani. Ichani yong oina poklakpagi maram ngasida hairage. Lainingba ahal aduna piramba hainaudo aina mapana thanambada yong amana chagadabagi tawrami. Maduna maram oiraga aikoigi ichado yong oina popani. Asengbado khanglabada ibohaldu ningamdaba phawjarami. Aise kayada phatribano. Aina hek pokpa ichadubu aina yong oina poe haiduna bora khawda hapduna turel da thadaki. Aimu phattaba sibu leiramki kadrane. Asi haiduna ibohaldu ningamdana kaplammi. Tanja aduda lainingba ahal aduna yong adubu puduna laklammi. Yong ubada lembidu yamna harawjarami. Imagi ibungo nang laklidana. Ima khangi icha imagi nakta amuk halakini haiba. Ima icha yumase thadokduna mafam atopada chatkrasi. Ibohalna. Namana cha yumase thadokduna chatkiba yaroi. Ipagi ibungo ipa yamna lankre. Ipabu amukta ngakpiyu. Paba adamna haiganu. Nacha pababu thadokduna chaloi. Lainingba ahal aduna. Nakoini yong ase mi onaba ningthi turelda ahumla irup halu. Madu oirabadi nakoigi nacha ase mi ongani. Lainingba ahal adugi wada tabada lembiga ibohalgadu yamna harawrami. Machabu ningthi turelda puduna irup halami. Yongdu mi masak mataw yamna phajaba nupa macha ama onthoraklami. Lembiga ibohalgadi harawbana loirami. Asumna makoigi imungdo nungaina panki.